ꯈꯨꯔꯨꯝꯖꯔꯤ ꯃꯌꯥꯝ꯫ ꯁꯤꯅ ꯉꯔꯥꯡꯒꯤ ꯃꯈꯥꯅꯦꯕꯀꯣ꯫ ꯁꯤꯁꯦ ꯍꯧꯖꯤꯛ ꯑꯩꯈꯣꯏ ꯕ꯭ꯔꯦꯛꯐꯥꯁ ꯇꯧꯕ ꯑꯃꯨꯛ ꯀꯨꯝꯃꯤꯅꯦ ꯃꯈꯥꯗ, ꯃꯊꯪ ꯅꯨꯃꯤꯠꯇꯨꯅꯦꯕ꯫ ꯕ꯭ꯔꯦꯛꯐꯥꯁ ꯇꯧ ꯂꯣꯏꯔꯒ ꯑꯩꯈꯣꯏ ꯊꯕꯛꯇꯨꯒꯤ ꯆꯠꯇꯣꯏꯅꯦꯕ꯫ ꯊꯕꯛꯁꯦ ꯀꯩꯁꯨ ꯅꯠꯇꯦ, ꯑꯩꯈꯣꯏꯒꯤ ꯁ꯭ꯇꯥꯔꯠꯑꯞꯀꯤ ꯇꯦꯛꯅꯤꯀꯦꯜ ꯃꯤꯠ ꯑꯃ ꯌꯥꯎꯔꯨꯗꯣꯏꯅꯦꯕ꯫ ꯑꯗꯨꯒꯤ ꯇꯦꯛꯅꯤꯀꯦꯜ ꯃꯤꯠꯁꯦ ꯒꯨꯋꯥꯍꯥꯇꯤꯒꯤ AICTE ꯑꯗꯨꯗ ꯇꯧꯅꯤꯅ ꯍꯥꯏꯔꯛꯑꯦ꯫ ꯑꯗꯨꯅ ꯆꯠꯂꯨꯗꯣꯏꯅꯦ ꯑꯩꯈꯣꯏꯁꯦ꯫ ꯑꯗꯨ ꯁꯤ ꯃꯐꯝꯁꯦ, ꯑꯩꯈꯣꯏ ꯍꯧꯖꯤꯛꯀꯤ ꯃꯐꯝꯁꯦ ꯃꯣꯏ ꯑꯁꯥꯝ ꯏꯟꯖꯤꯅꯤꯌꯥꯔꯤꯡ ꯀꯣꯂꯦꯖꯇ ꯂꯩꯌꯦꯅ ꯍꯥꯏꯔꯛꯄꯅꯦ꯫ ꯑꯗꯨꯗ ꯌꯦꯡꯉꯨꯔꯁꯤ ꯆꯠꯂꯒ ꯀꯃꯥꯏ ꯀꯃꯥꯏ ꯇꯧꯒꯦꯗꯣ꯫ ꯁꯤ ꯆꯥꯕꯁꯨ ꯂꯣꯏꯁꯤꯜꯂꯒ ꯃꯈꯥ ꯇꯥꯅ ꯌꯦꯡꯃꯤꯟꯅꯔꯁꯦ꯫ ꯕ꯭ꯔꯦꯛꯐꯥꯁ ꯇꯧꯊꯣꯛꯎꯔꯦꯀꯣ ꯃꯌꯥꯝ꯫ ꯑꯗꯨꯗꯩ ꯕ꯭ꯔꯦꯛꯐꯥꯁ ꯇꯧꯕ ꯂꯣꯏꯔꯒ ꯑꯩꯈꯣꯏꯁꯦ ꯂꯣꯏꯁꯟꯕ ꯀꯥꯈꯠꯂꯦ, ꯂꯣꯏꯁꯜꯂꯦ꯫ ꯁꯤꯅ ꯑꯩꯈꯣꯏ ꯗ꯭ꯔꯦꯁꯇꯨꯅꯤ, ꯗ꯭ꯔꯦꯁ ꯐꯣꯔꯃꯦꯜ ꯂꯣꯏ ꯁꯦꯠꯂꯦ ꯑꯩꯈꯣꯏꯁꯦ, ꯃꯤꯇꯤꯡ ꯌꯥꯎꯕ ꯆꯠꯇꯣꯏꯅꯤꯅ꯫ ꯑꯗꯨꯗꯩꯗꯤ ꯑꯩꯒꯤ ꯄꯨꯒꯗꯕ ꯂꯦꯞꯇꯣꯞ, ꯁꯥꯏꯠ ꯕꯦꯒ ꯀꯩꯀꯥ ꯂꯣꯏ ꯌꯥꯟꯁꯤꯜꯂꯦ꯫ ꯌꯥꯟꯁꯤꯜꯂꯒ ꯑꯩꯁꯤ ꯔꯨꯝꯗꯩ ꯊꯣꯛꯂꯛꯑꯦ ꯃꯈꯥꯗ꯫ ꯎꯕꯔ ꯂꯥꯛꯄ꯭ꯔꯥ ꯍꯥꯏꯗꯤ ꯉꯥꯏꯕ ꯑꯣꯏꯅ ꯃꯈꯥꯗ ꯀꯨꯝꯃꯛ꯫ ꯑꯗꯨꯒ ꯅꯣꯡꯁꯤꯁꯨꯀꯣ ꯑꯗꯨꯝ ꯂꯦꯞꯇꯕꯤꯗ ꯇꯥꯔꯦꯕ ꯉꯁꯤ ꯆꯠꯀꯗꯕ ꯅꯨꯃꯤꯠꯁꯤꯀꯣ ꯑꯩꯈꯣꯏꯅ꯫ ꯑꯗꯣ ꯄꯨꯔꯥ ꯕꯦꯔꯥꯅꯦ ꯅꯣꯡꯁꯦ꯫ ꯌꯦꯡꯃꯤꯟꯅꯁꯦ꯫ ꯑꯗꯨꯒ ꯁꯤꯗ ꯎꯔꯤꯁꯤꯅ ꯑꯩꯈꯣꯏ ꯃꯅꯤꯄꯨꯔ ꯚꯕꯟꯗꯨꯗ ꯂꯩꯕꯗꯨꯗ ꯃꯣꯏ ꯁ꯭ꯇꯣꯜ ꯑꯃ ꯐꯝꯃꯦꯕꯀꯣ꯫ ꯁ꯭ꯇꯣꯜ ꯑꯁꯤꯗ ꯁꯨꯃꯥꯏꯅ ꯃꯌꯥꯝ ꯌꯣꯜꯂꯝꯕꯁꯤꯗ ꯁꯨꯝ ꯐꯖꯩꯅ ꯅꯝꯁꯤꯜꯂꯛꯄꯅꯦ꯫ ꯑꯗꯨꯒ ꯑꯩꯈꯣꯏꯅ ꯃꯅꯤꯄꯨꯔ ꯚꯕꯟꯗ ꯂꯩꯕꯁꯦ ꯍꯥꯟꯅꯒ ꯃꯥꯟꯅꯗ꯭ꯔꯦꯀꯣ꯫ ꯍꯧꯖꯤꯛꯇꯤ ꯌꯥꯝ ꯅꯨꯡꯉꯥꯏꯔꯦ꯫ ꯔꯨꯝꯒꯗꯣ ꯌꯥꯝ ꯐꯖꯅ ꯀꯩꯅꯣ, ꯐꯖꯅ ꯄꯣꯁ ꯇꯥꯔꯦ ꯍꯥꯏꯇꯥꯔꯦꯅꯦ꯫ ꯑꯗꯨꯒ ꯃꯣꯏꯒꯤ ꯆꯥꯛ ꯏꯟꯁꯥꯡꯁꯤꯡꯗꯨꯁꯨ ꯂꯣꯏ ꯍꯥꯎꯕꯅꯦ꯫ ꯑꯗꯨꯒ ꯋꯥꯔꯤ ꯁꯥꯟꯅꯕꯁꯨ ꯌꯥꯝ ꯅꯨꯡꯉꯥꯏꯕꯅꯦ꯫ ꯑꯩꯈꯣꯏꯁꯦ ꯌꯧꯔꯦꯕꯀꯣ꯫ ꯌꯧꯔꯒ ꯃꯐꯝꯁꯦ ꯑꯦꯛꯖꯦꯛꯂꯤ ꯀꯥꯏꯗ ꯇꯧꯔꯤꯅꯣꯁꯦ ꯒ꯭ꯌꯥꯟ ꯇꯥꯗ꯭ꯔꯦ꯫ ꯑꯗꯨꯅ ꯊꯧꯔ, ꯃꯣꯏ ꯀꯦꯝꯄꯁꯁꯨ ꯆꯥꯎꯕꯅꯤꯅ ꯑꯗꯨꯝ ꯊꯧꯔꯒ ꯅꯣꯡꯒ ꯆꯨꯕꯒ, ꯍꯥꯏꯗꯤ ꯒꯥꯔꯤ ꯃꯅꯨꯡꯁꯤꯗ ꯊꯧꯔ ꯊꯧꯔꯒ ꯑꯗꯨꯝ ꯊꯤ ꯂꯩꯔꯦꯕ ꯀꯥꯏꯗ ꯇꯧꯕꯅꯣꯅ꯫ ꯑꯗꯨꯒ ꯍꯧꯖꯤꯛꯀꯤꯗꯣ ꯂꯣꯏꯔꯕ ꯃꯇꯨꯡꯗ ꯁꯤꯗ ꯁꯦꯜꯀꯣ ꯐꯥꯎꯟꯗꯦꯁꯟꯁꯤꯗ ꯑꯩꯈꯣꯏꯁꯦ ꯑꯃꯨꯛ ꯑꯩꯈꯣꯏ ꯁ꯭ꯇꯥꯔꯠꯑꯞꯇꯨꯒꯤ ꯄ꯭ꯔꯖꯦꯟꯇꯦꯁꯟ ꯄꯤꯕ ꯆꯠꯂꯦꯕ꯫ ꯃꯣꯏꯗ ꯄ꯭ꯔꯗꯛꯇꯣ ꯎꯠꯄ ꯆꯠꯂꯦ꯫ ꯑꯗꯨꯗ ꯑꯗꯨꯒꯤ ꯚꯤꯗꯤꯑꯣ ꯃꯇꯦꯛꯇꯨꯅꯦ꯫ ꯅꯣꯡꯒ ꯆꯨꯔꯒ ꯑꯗꯨꯝ ꯁꯥꯇꯤꯟꯒ ꯑꯝꯇ ꯌꯥꯎꯗꯦ, ꯑꯗꯨꯝ ꯆꯠꯂꯦ꯫ For that area. ꯑꯗꯨꯒ ꯄ꯭ꯔꯖꯦꯟꯇꯦꯁꯟ ꯄꯤ ꯂꯣꯏꯔꯒ ꯊꯣꯛꯂꯛꯄꯁꯤꯗ ꯍꯦꯛꯇ ꯏꯁꯤꯡꯁꯦ ꯆꯥꯎ ꯂꯩꯔꯝꯕꯅꯦꯕ, ꯉꯁꯥꯏꯒꯤ ꯅꯣꯡ ꯆꯨꯕ ꯃꯌꯥꯝꯗꯨꯅ ꯍꯦꯛꯇ ꯈꯨꯆꯥꯎ ꯑꯃ ꯇꯧꯔꯝꯃꯦ ꯏꯁꯤꯡꯁꯦ꯫ ꯑꯗꯨꯒ ꯂꯣꯏꯔꯒ ꯑꯩꯈꯣꯏꯁꯦ ꯀꯥꯏ ꯆꯠꯁꯤꯒꯦꯅ ꯁꯨꯝ ꯇꯧꯕꯗ, ꯁ꯭ꯇꯦꯠ ꯃ꯭ꯌꯨꯖꯤꯌꯝꯗꯣ ꯌꯥꯝ ꯅꯛꯅꯅ ꯂꯩꯔꯦꯅ ꯁ꯭ꯇꯦꯠ ꯃ꯭ꯌꯨꯖꯤꯌꯝꯗ ꯑꯣꯏꯅ ꯆꯪꯉꯨꯔꯁꯦꯅ ꯁ꯭ꯇꯦꯠ ꯃ꯭ꯌꯨꯖꯤꯌꯝꯗ ꯍꯥꯏꯐꯦꯠ ꯆꯪꯊꯣꯛꯎꯔꯦ꯫ ꯃꯅꯨꯡꯗꯗꯤ ꯀꯦꯃꯦꯔꯥ ꯄꯨꯁꯟꯕ ꯌꯥꯗꯕꯅꯤꯅ ꯅꯝꯃꯛꯇ꯭ꯔꯦ꯫ ꯑꯗꯨꯒ ꯁꯤꯁꯤꯅ ꯑꯃꯨꯛ ꯅꯦꯛꯁ ꯗꯦꯅꯦ, ꯅꯣꯡꯉꯥꯜꯂꯒꯅꯦꯕ ꯁꯤꯅ꯫ ꯉꯔꯥꯡꯒꯤꯗꯣ ꯍꯜꯂꯛꯄꯒ ꯋꯥꯃꯟꯗꯅ ꯀꯩꯝ ꯚꯤꯗꯤꯑꯣ ꯅꯝꯗ꯭ꯔꯦꯕ꯫ ꯑꯗꯨꯒ ꯁꯤꯁꯦ ꯊꯦꯡꯉꯦꯅ ꯕ꯭ꯔꯦꯛꯐꯥꯁꯁꯨ ꯑꯗꯨꯝ ꯒꯥꯔꯤ ꯃꯅꯨꯡꯗ ꯑꯗꯨꯝ ꯇꯧꯔꯦ, ꯀꯞ ꯅꯨꯗꯜꯁ ꯂꯩꯔꯒ꯫ ꯉꯔꯥꯡꯗꯤ ꯅꯣꯡ ꯐꯖꯅ ꯇꯥꯗ, ꯉꯁꯤꯗꯤ ꯃꯐꯝꯐꯥꯎ ꯌꯧꯗ꯭ꯔꯤꯉꯩꯗ ꯍꯨꯃꯥꯡ ꯁꯧꯕ ꯍꯧꯒꯠꯂꯛꯑꯦ꯫ ꯃꯐꯝꯗꯣ ꯌꯧꯔ ꯌꯦꯡꯃꯤꯟꯅꯔꯁꯤ꯫ Who will ꯃꯝꯃꯦ ꯌꯥꯝ꯫ ꯃꯝꯃꯝꯗ꯭ꯔꯦ꯫ ꯃꯤ ꯌꯨ ꯍꯥꯏꯅꯤꯡꯗ꯭ꯔꯣ? ꯍꯩꯁꯦ꯫ ꯁꯨꯃꯥꯏꯅ ꯇꯧꯗꯅ ꯑꯗꯨꯝ ꯂꯣꯏꯁꯟꯈ꯭ꯔꯦ꯫ ꯑꯗꯨꯒ ꯁꯤꯅ ꯑꯩꯈꯣꯏ ꯍꯟꯒꯗꯕ ꯅꯨꯃꯤꯠꯇꯨꯅꯦꯕꯀꯣ꯫ ꯑꯗꯨꯅ ꯀꯟꯅ ꯂꯣꯏꯁꯜꯂꯤ ꯃꯣꯏꯁꯨ ꯇꯨꯡꯗ꯫ ꯑꯩ ꯂꯣꯏꯁꯟꯕ ꯂꯣꯏꯔꯦ, ꯑꯗꯨꯒ ꯄꯨꯂꯞ ꯊꯣꯛꯑꯅꯤ꯫